ꯍꯩꯃꯥ ꯗꯥ ꯀꯩꯗꯧꯔꯒꯦ ꯉꯁꯤꯗꯤ ꯊꯕꯛ ꯆꯠꯇ꯭ꯔꯗꯤ ꯍꯛꯆꯥꯡꯁꯤ ꯈꯤꯇꯪ ꯅꯨꯡꯉꯥꯏꯇꯦ ꯗꯥ ꯅꯪꯅ ꯅꯨꯄꯤ ꯀꯣꯏꯕꯗꯣ ꯑꯩ ꯀꯩꯁꯨ ꯁꯥꯎꯔꯣꯏꯕ ꯁꯤ ꯅꯝꯕꯔꯁꯦ ꯅꯠꯇ꯭ꯔꯣ ꯁꯦ ꯋꯥꯔꯤ ꯑꯝꯇ ꯁꯥꯟꯅꯧꯁꯦ ꯑꯩ ꯑꯝꯇ ꯇꯧꯒꯦꯁꯦ ꯁꯦ ꯐꯣꯟꯁꯦ ꯇꯧꯔꯕꯅꯦ ꯋꯥꯔꯤ ꯑꯝꯇ ꯁꯥꯟꯅꯧ ꯑꯩ ꯃꯥꯡꯗ ꯀꯩꯅꯣ ꯃꯥꯅ ꯇꯧꯔꯤꯁꯦ ꯑꯝꯇ ꯁꯥꯟꯅꯧ ꯑꯩ ꯃꯥꯡꯗ Halo? Da? Halo? Kayaknya kung dito po. Nasi wang da hagi. Ako ay mapapunan eh. Ay do, luhong ba yung ginitag sa leba? Ado ka may daw sa ano? Iba ni unasi di hayaga dum unadabi dum daire. Ado noong mana, ado na unatuloy na. Ado ka, wari ka dum da sana halasi ay mapapunan. Ado ka, nang ikutisu ꯌꯦꯡꯍꯜꯂꯒ ꯑꯩꯒ ꯐꯖꯅ ꯌꯦꯡꯍꯜꯂꯦꯅ ꯑꯗꯨꯒ ꯐꯖꯅ ꯇꯧꯍꯜꯂꯁꯦꯕ ꯑꯗꯨ ꯅꯪ ꯀꯩ ꯈꯜꯂꯤꯅꯣ ꯀꯩꯅꯣ ꯈꯨꯝꯗ꯭ꯔꯤꯗꯨꯕꯣ ꯀꯩꯗꯧꯕꯩ ꯇꯨꯃꯤꯟ ꯂꯩꯔꯤꯅꯣ ꯑꯩꯅ ꯋꯥꯔꯤ ꯁꯥꯟꯅꯧꯕꯗꯤ ꯁꯥꯟꯅꯧꯕ ꯌꯥꯗꯕ꯭ꯔꯣ